ꯇꯔꯦꯠꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯊꯥ ꯑꯁꯤꯒꯤ 6ꯇ ꯐꯝꯂꯕ ꯌꯥꯅ ꯂꯩꯔꯤꯕ ꯕꯖꯦꯠ ꯃꯤꯐꯝꯗ ꯁꯦꯟꯁꯁ ꯄꯥꯡꯊꯣꯛꯄꯒꯤ ꯃꯇꯝ ꯌꯩꯊꯣꯛꯄꯤꯅꯕ MLAꯁꯤꯡꯅ ꯑꯃꯠꯇ ꯑꯣꯏꯅ ꯋꯥꯔꯦꯞ ꯂꯧꯕꯤꯗꯨꯅ ꯏꯟꯗꯤꯌꯥ ꯂꯩꯉꯥꯛꯇ ꯊꯥꯕꯤꯌꯨ ꯑꯃꯗꯤ ꯃꯤꯌꯥꯝꯅꯁꯨ ꯇꯛꯁꯤꯟꯕꯤꯌꯨ ꯍꯥꯏꯅ Campaign for Just and Fair Delimitation, JFDꯅ appeal ꯇꯧꯔꯛꯂꯤ꯫ ꯀꯔꯤꯒꯨꯝꯕ ꯂꯩꯉꯥꯛꯅ ꯋꯥꯔꯦꯞ ꯂꯧꯗ꯭ꯔꯕꯗꯤ ꯇꯨꯡꯒꯤ ꯃꯤꯔꯣꯜ ꯀꯟꯅꯕꯒꯤꯗꯃꯛ ꯊꯥ ꯑꯁꯤꯒꯤ ꯑꯔꯣꯏꯕ ꯆꯌꯣꯜꯗꯒꯤ ꯑꯆꯧꯕ ꯏꯍꯧ ꯑꯃ ꯆꯪꯁꯤꯜꯂꯒꯅꯤ ꯍꯥꯏꯅ ꯆꯦꯛꯁꯤꯟ ꯋꯥꯔꯣꯜ ꯊꯝꯂꯛꯂꯤ꯫ JFDꯅ ꯃꯐꯝ ꯀꯌꯥꯗ ꯄꯔꯤꯡ ꯅꯥꯏꯅ ꯆꯠꯊꯔꯛꯂꯤꯕ ꯈꯟꯅ ꯅꯩꯅꯕꯒꯤ ꯁꯔꯨꯛ ꯑꯃ ꯑꯣꯏꯅ JFD ꯑꯃꯗꯤ ꯁꯟꯙꯥ ꯂꯩꯃ ꯋꯨꯃꯦꯟꯁ ꯑꯦꯁꯣꯁꯤꯌꯦꯁꯟ ꯀꯣꯛꯆꯥꯏꯅ ꯁꯤꯟꯗꯨꯅ ꯀꯣꯛꯆꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯃꯤꯐꯝꯒ ꯃꯔꯤ ꯂꯩꯅꯅ JFDꯒꯤ ꯀꯟꯚꯦꯅꯔ ꯖꯤꯇꯦꯟꯗ꯭ꯔ ꯅꯤꯉꯣꯝꯕꯅ ꯃꯤꯀꯣꯛ ꯊꯤꯕꯁꯤ ꯇꯧꯗꯕ ꯌꯥꯗꯕ ꯑꯃꯅꯤ, ꯑꯗꯨꯕꯨ ꯍꯟꯗꯛ ꯅꯤꯄꯥꯜꯂꯛ ꯁꯨꯕ ꯑꯣꯏꯅ ꯃꯤꯀꯣꯛ ꯊꯤꯕ ꯑꯁꯤꯗ ꯅꯤꯌꯣꯝ ꯆꯨꯝꯅ ꯃꯤꯀꯣꯛ ꯊꯤꯍꯟꯅꯕ ꯑꯩꯈꯣꯏ ꯄꯨꯝꯅꯃꯛꯅ ꯑꯃꯠꯇ ꯑꯣꯏꯅ ꯍꯣꯠꯅꯗꯨꯅ ꯏꯂꯤꯒꯦꯜ ꯏꯃꯤꯒ꯭ꯔꯦꯟꯠꯁꯤꯡ ꯈꯟꯗꯣꯛꯅꯕꯒꯤ ꯇꯥꯟꯖꯥ ꯑꯗꯨ ꯂꯧꯍꯧꯕ ꯃꯊꯧ ꯇꯥꯏ꯫ ꯀꯔꯤꯒꯨꯝꯕ ꯂꯝꯗꯝ ꯑꯁꯤꯗꯒꯤ ꯏꯂꯤꯒꯦꯜ ꯏꯃꯤꯒ꯭ꯔꯦꯟꯠꯁꯤꯡ ꯑꯁꯤ ꯃꯇꯝ ꯆꯥꯅ ꯈꯟꯗꯣꯛꯍꯧꯗ꯭ꯔꯕ ꯇꯥꯔꯕꯗꯤ ꯃꯤꯇꯣꯞ ꯃꯤꯌꯥꯟꯆꯥꯁꯤꯡꯅ ꯌꯦꯜꯍꯧ ꯐꯨꯔꯨꯞꯆꯥꯁꯤꯡꯗ ꯂꯥꯟ ꯍꯧꯗꯨꯅ ꯂꯝꯗꯝ ꯑꯁꯤꯕꯨ ꯃꯈꯥ ꯇꯥꯅ ꯀꯥꯡꯈꯣꯡ ꯆꯥꯏꯍꯜꯂꯛꯀꯅꯤ ꯍꯥꯏꯈꯤ꯫ ꯃꯃꯥꯡꯗ ꯄꯥꯡꯊꯣꯛꯈꯤꯕ ꯃꯤꯀꯣꯛ ꯊꯤꯕꯗ ꯅꯤꯌꯣꯝ ꯀꯥꯏꯅ ꯃꯤꯀꯣꯛ ꯊꯤꯈꯤꯕꯅ ꯆꯤꯡꯒꯤ ꯃꯐꯝ ꯑꯣꯏꯔꯤꯕ ꯁꯕ ꯗꯤꯕꯤꯖꯟ ꯃꯥꯄꯟꯗ ꯃꯤꯁꯤꯡ ꯌꯥꯝꯅ ꯍꯦꯟꯒꯠꯂꯝꯈꯤ ꯍꯥꯏꯕ ꯋꯥꯐꯝ ꯖꯤꯇꯦꯟꯗ꯭ꯔꯅ ꯊꯝꯂꯗꯨꯅ ꯀꯨꯀꯤ ꯑꯦꯔꯤꯌꯥꯗꯅ ꯑꯇꯣꯞꯄ ꯃꯤꯁꯤꯡ ꯀꯌꯥ ꯂꯩꯔꯝꯗꯨꯅ ꯀꯥ ꯍꯦꯟꯅ ꯃꯤꯁꯤꯡ ꯍꯦꯟꯒꯠꯂꯝꯈꯤ꯫ ꯃꯁꯤ ꯊꯤꯒꯠꯂꯨꯕꯗ ꯕꯪꯒ꯭ꯂꯥꯗꯦꯁ, ꯅꯦꯄꯥꯜ ꯑꯃꯗꯤ ꯃ꯭ꯌꯥꯟꯃꯥꯔꯗꯒꯤ ꯆꯥꯎꯕꯣꯛ ꯑꯣꯏꯅ ꯆꯪꯂꯛꯈꯤꯕꯅꯤ꯫ ꯑꯗꯨꯒꯨꯝꯕ ꯃꯅꯤꯄꯨꯔꯗ ꯆꯪꯂꯛꯂꯤꯕ ꯀꯨꯀꯤ ꯍꯥꯏꯔꯤꯕ ꯐꯨꯔꯨꯞ ꯑꯁꯤ ꯃ꯭ꯌꯥꯟꯃꯥꯔ ꯃꯤꯂꯤꯇꯔꯤ ꯖꯨꯟꯇꯥꯅ ꯃꯁꯛ ꯈꯪꯗꯦ꯫ ꯃꯁꯤꯒꯤ ꯃꯔꯝ ꯑꯁꯤ ꯃꯈꯣꯏꯒꯤ ꯂꯩꯉꯥꯛꯅ ꯊꯣꯛꯄ ꯐꯨꯔꯨꯞ 135ꯒꯤ ꯂꯤꯁꯇ ꯀꯨꯀꯤ ꯌꯥꯎꯗꯦ ꯍꯥꯏꯈꯤ꯫ JFDꯅ ꯄꯥꯝꯕꯗꯤ NRC ꯇꯧꯔꯕ ꯃꯇꯨꯡ ꯁꯦꯟꯁꯁ ꯇꯧꯕꯤꯌꯨ ꯍꯥꯏꯕꯅꯤ꯫ ꯏꯟꯗꯤꯌꯥ ꯂꯩꯉꯥꯛꯅ ꯉꯝꯃꯤ ꯃꯇꯥꯒꯨꯝ ꯃꯤꯇꯣꯞ ꯈꯟꯗꯣꯛꯇꯅ ꯁꯦꯟꯁꯁ ꯄꯥꯡꯊꯣꯛꯄ ꯇꯥꯔꯕꯗꯤ ꯂꯝꯗꯝ ꯑꯁꯤꯒꯤ ꯃꯤꯌꯥꯝꯒ ꯂꯣꯏꯅꯅ ꯑꯆꯧꯕ ꯏꯍꯧ ꯑꯃ ꯍꯧꯅꯕ ꯁꯦꯝ ꯁꯥꯕꯁꯨ ꯂꯣꯏꯔꯦ ꯍꯥꯏꯔꯤ꯫ ꯍꯥꯏꯔꯤꯕ ꯒꯚꯔꯟꯃꯦꯟꯠꯁꯤꯅ ꯅꯧꯅ ꯁꯦꯝꯃꯒ ꯂꯣꯏꯅꯅ ꯃꯈꯣꯏꯒꯤ ꯑꯊꯨꯕ ꯃꯇꯝꯗ ꯑꯦꯁꯦꯝꯕ꯭ꯂꯤ ꯐꯝꯒꯅꯤ ꯍꯥꯏꯔꯦ꯫ ꯍꯥꯏꯔꯤꯕ ꯑꯦꯁꯦꯝꯕ꯭ꯂꯤ ꯐꯝꯕꯗꯨꯗ ꯑꯩꯈꯣꯏꯒꯤ ꯋꯥꯔꯦꯞꯁꯤ ꯂꯧꯗꯕ ꯌꯥꯔꯣꯏ ꯍꯥꯏꯕꯅꯤ꯫ ꯂꯝ ꯑꯗꯨꯗ ꯂꯩꯔꯤꯕ ꯔꯤꯄ꯭ꯔꯖꯦꯟꯇꯦꯇꯤꯚ ꯃꯌꯥꯝꯁꯤꯒꯤ ꯑꯦꯁꯦꯝꯕ꯭ꯂꯤ ꯐꯝꯃꯀꯥꯟꯗ ꯃꯗꯨꯗ ꯂꯧꯈꯤꯕ ꯋꯥꯔꯦꯞꯇꯣ ꯀꯔꯤ ꯋꯥꯔꯦꯞꯅꯣ? ꯁꯦꯟꯁꯁ ꯃꯅꯤꯄꯨꯔꯗꯒꯤ ꯌꯩꯊꯣꯛꯄꯤꯌꯨ, ꯃꯅꯤꯄꯨꯔꯤ ꯏꯪ ꯇꯝꯕ ꯇꯪꯗꯨ ꯂꯩꯇꯥꯕ ꯑꯣꯏꯗ꯭ꯔꯤ, ꯏꯪ ꯇꯞꯄ ꯇꯪꯗꯨ ꯂꯩꯇꯥꯕ ꯑꯣꯏꯔꯀꯥꯟꯗ ꯑꯩꯈꯣꯏ ꯁꯦꯟꯁꯁ ꯊꯤꯕꯤꯌꯨ꯫ ꯁꯦꯟꯁꯁ ꯊꯤꯗ꯭ꯔꯤꯉꯩ ꯃꯃꯥꯡꯗ ꯃꯤꯇꯣꯞ ꯈꯟꯗꯣꯛꯄ ꯌꯥꯕ NRC ꯅꯠꯇ꯭ꯔꯒ ꯃꯥꯟꯅꯕ ꯃꯈꯜꯒꯤ ꯃꯦꯀꯥꯅꯤꯖꯝ ꯑꯅꯧꯕ ꯄꯊꯥꯞ ꯑꯃ ꯄꯨꯊꯣꯛꯑꯀꯥꯟꯗ ꯃꯤꯇꯣꯞ ꯈꯟꯗꯣꯛꯄꯤꯌꯨ ꯍꯥꯏꯕ ꯋꯥꯔꯦꯞꯇꯨ ꯑꯀꯟꯕ ꯄ꯭ꯔꯦꯁꯔ ꯑꯃ ꯄꯤꯔꯀꯥꯟꯗ ꯋꯥꯔꯦꯞꯇꯨ ꯂꯧꯍꯜꯂꯒ ꯑꯁꯣꯝꯗ ꯊꯥꯍꯟꯈ꯭ꯔꯦ꯫